ꯅꯠꯇ꯭ꯔꯅꯦ? ꯈꯨꯅꯣꯛꯇꯣ ꯑꯩ꯫ Good morning, welcome back to my channel. ꯁꯝ ꯌꯥꯝꯅ, ꯍꯥꯏꯗꯤ, ꯇꯦꯟꯈꯤꯗꯅꯀꯣ, ꯍꯩꯅꯕꯤ ꯁꯨꯃꯥꯏꯅ ꯇꯧꯔꯨꯕ꯫ ꯌꯥꯍꯧꯔꯛꯄꯁꯦ ꯁꯨꯃꯥꯏꯅ ꯇꯧꯔꯨꯕꯀꯣ꯫ ꯍꯣꯏ, ꯁꯝ ꯁꯥꯡꯉꯩ ꯅꯥ ꯈꯨꯝꯕꯤ ꯇꯥꯏꯞꯇꯣ꯫ ꯁꯝꯁꯦ ꯇꯦꯟꯃꯟꯗꯅ ꯀꯩ ꯀꯩꯅꯣ ꯃꯥꯜꯂꯦꯗ꯫ ꯍꯥ? ꯀꯗꯥꯏꯗꯩ? ꯁꯝ ꯇꯦꯟꯃꯟꯗꯅ ꯀꯩꯅꯣꯝ ꯇꯧꯔꯦꯕ ꯁꯛꯁꯦ꯫ ꯁꯤꯁꯦ ꯑꯌꯨꯛꯀꯤ ꯕ꯭ꯔꯦꯛꯐꯥꯁꯅꯤ꯫ ꯀꯩ ꯀꯩꯅꯣ ꯁꯤꯁꯦ? ꯃꯤꯃꯤꯒ? ꯃꯦꯒꯤꯒ꯫ ꯃꯦꯒꯤꯒ꯫ ꯃꯣꯔꯣꯛꯁꯤꯗꯤ ꯂꯩꯍꯧꯗ꯭ꯔꯕ? ꯃꯣꯔꯣꯛ ꯁꯥꯕ꯭ꯔꯅꯦ? ꯁꯥꯏꯌꯦ꯫ ꯍꯨꯠꯇꯅ꯫ ꯃꯁꯂꯥꯗꯨꯅꯦ꯫ ꯌꯥꯔꯦ꯫ ꯅꯠꯇꯦ, ꯃꯦꯒꯤ ꯑꯣꯏꯅ ꯍꯧꯔꯛꯎꯔꯣ? ꯌꯥꯔꯦ꯫ ꯀꯥꯏꯗꯒꯤ ꯀꯃꯥꯏꯅ ꯁꯥꯏꯖꯅꯣ? ꯇꯧꯕꯗꯤ ꯑꯩꯅ ꯁꯤꯒꯤ ꯆꯤꯂꯤ ꯁꯣꯁꯁꯦ ꯈꯤꯇꯪ ꯍꯩꯕ ꯑꯗꯨꯅꯅꯦ꯫ ꯑꯗꯨꯅꯅꯤ꯫ ꯑꯗꯨ ꯊꯝꯃꯣ, ꯃꯣꯏ꯫ ꯕ꯭ꯔꯦꯛꯐꯥꯁꯇ ꯃꯣꯔꯣꯛ ꯁꯨꯃꯥꯏꯅ ꯆꯥꯔꯗꯤ ꯐꯖꯔꯅꯤ꯫ ꯆꯤꯂꯤ ꯁꯣꯁ ꯍꯩꯖꯤꯜꯂꯨꯏꯅꯦ꯫ ꯃꯤꯃꯤ ꯄꯦꯀꯦꯠ ꯑꯃꯒ ꯃꯦꯒꯤ ꯄꯦꯀꯦꯠ ꯑꯃꯈꯛ ꯍꯧꯔꯨꯕꯁꯤꯗꯕ ꯍꯨꯠꯇꯅ ꯁꯥꯔꯦ ꯃꯣꯔꯣꯛ꯫ ꯆꯥꯔꯣ, ꯄꯨꯡ ꯆꯥꯔꯣ꯫ ꯅꯪꯗꯤ ꯉꯝꯃꯤꯕꯣ? ꯉꯝꯃꯦ꯫ ꯑꯣ, ꯂꯣꯏꯗꯣꯔꯦ, ꯂꯣꯏꯗꯣꯔꯦ꯫ ꯃꯤ ꯗꯤꯜꯅꯤꯍꯦ ꯇꯧꯅꯩꯁꯦ꯫ ꯅꯨꯃꯤꯠ ꯀꯌꯥꯅꯤꯕ, ꯏꯕꯨꯡꯉꯣ? ꯍꯥ? 10 ꯗꯦꯖ, 1 ꯃꯟꯊ꯫ 1 ꯃꯟꯊ꯫ ꯍꯥ? ꯍꯥ? ꯃꯗꯨ ꯍꯣꯔꯦꯟ ꯕ꯭ꯂꯣꯛ ꯊꯥꯒꯠꯅꯕ ꯄꯨꯄꯨꯒꯤꯁꯨ ꯑꯝꯇ ꯅꯝꯃꯛꯎꯅ꯫ ꯆꯦ ꯆꯥꯃꯁ ꯀꯣꯏꯕꯁꯦ ꯄꯥꯏꯒꯦ꯫ ꯑꯩꯈꯣꯏ ꯚꯥꯏꯁꯦ ꯆꯥꯃꯁꯁꯦ ꯈꯣꯏꯅ ꯍꯥꯏꯅꯤꯡꯉꯤꯅꯤꯀꯣ ꯃꯥꯒꯤꯁꯦ꯫ ꯑꯗꯣ ꯀꯦꯃꯦꯔꯥ ꯃꯥꯡ ꯊꯣꯛꯂꯛꯄꯗꯤ ꯃꯥ ꯃꯔꯣꯟ ꯊꯣꯛꯈꯤꯗꯔꯦ꯫ ꯁꯥꯏꯌꯦ꯫ ꯁꯥꯗ꯭ꯔꯥ? ꯑꯗꯨꯅꯤ꯫ ꯅꯪꯒꯤ ꯏꯁꯩꯗꯣ ꯍꯣꯔꯦꯟ ꯊꯥꯒꯠꯀꯅꯤ ꯍꯥꯏꯕ ꯀꯩꯅꯣꯝ ꯍꯥꯏꯗ ꯀꯥꯟꯆꯤꯅ꯫ ꯉꯔꯥꯡ ꯃꯣꯏ ꯃꯤꯁꯨ ꯂꯥꯛꯑꯝꯃꯦꯅ ꯍꯥꯏꯅ꯫ ꯈꯪꯗꯦ, ꯑꯩ ꯀꯥꯟꯆꯤꯒ ꯊꯦꯡꯅꯗꯦ ꯉꯔꯥꯡ꯫ ꯉꯔꯥꯡ ꯑꯩꯒ ꯋꯥꯔꯤ ꯁꯥꯟꯅꯕ꯫ ꯄꯨꯡ 5ꯒ ꯑꯗꯨꯋꯥꯏꯗ ꯌꯥꯆꯪꯉꯛꯄ ꯑꯗꯨꯋꯥꯏꯗ ꯚ꯭ꯌꯨ ꯐꯪꯅꯕ ꯑꯗꯨꯋꯥꯏꯗ ꯊꯥꯔꯛꯀꯅꯤ ꯍꯥꯏꯗꯤ ꯍꯥꯏꯔꯝꯃꯤ꯫ ꯉꯥꯡꯅꯔꯣꯏꯁꯤꯀꯣ꯫ ꯃꯤ ꯇꯥꯏꯞꯇ ꯁꯠ ꯁꯠ ꯄꯥꯊꯣꯛꯑ ꯁꯠ ꯁꯠ ꯂꯣꯏꯁꯤꯟꯒꯦ꯫ ꯍꯧꯖꯤꯛ ꯍꯥꯏꯔꯤꯗꯣ ꯑꯩꯅ ꯍꯧꯖꯤꯛꯀꯤ ꯑꯩꯒꯤ ꯏꯆꯟꯅꯨꯄꯤꯗꯨꯒꯤ ꯅꯍꯥꯟ ꯑꯩꯅ ꯍꯥꯏꯕꯗꯣ, ꯃꯥꯒꯤ ꯃ꯭ꯌꯨꯖꯤꯛ ꯚꯤꯗꯤꯑꯣ ꯑꯦꯜꯕꯝ ꯑꯃ ꯅꯝꯃꯤ, ꯃꯃꯤ ꯇꯥꯏꯕꯪꯗ ꯊꯥꯒꯗꯕꯒꯤ ꯄꯦꯟꯗꯤꯡ ꯂꯩ ꯍꯥꯏꯕꯗꯣ, ꯑꯗꯨ ꯃꯣꯏ ꯉꯔꯥꯡ ꯂꯥꯛꯑꯝꯃꯒ ꯁꯣꯐ ꯀꯣꯄꯤꯗꯨ ꯂꯧꯈ꯭ꯔꯦ ꯍꯥꯏꯕ꯫ ꯑꯗꯣ ꯍꯣꯔꯦꯟ ꯌꯥꯆꯪꯉꯛꯄ ꯀꯥꯟꯗ ꯄꯨꯡ 5ꯒ ꯑꯗꯨꯋꯥꯏꯗꯔ ꯍꯥꯏꯕ꯭ꯔꯥ ꯈꯪꯗꯦ, ꯃꯗꯨꯗ ꯊꯥꯒꯠꯂꯛꯀꯅꯦꯅ ꯍꯥꯏ ꯍꯥꯏꯕꯀꯣ꯫ ꯑꯗꯣ ꯊꯥꯒꯠꯂꯛꯑꯒꯗꯤ ꯌꯦꯡꯕꯤꯌꯨ꯫ ꯋꯥ, ꯉꯁꯤꯗꯤ ꯅꯨꯄꯤ ꯃꯥꯜꯂꯒ ꯂꯥꯛꯑꯕ? ꯑꯁ, ꯀꯗꯥꯏꯗꯒꯤ ꯗ꯭ꯔꯦꯁꯇꯨꯗꯤ ꯐꯖꯩꯌꯦ, ꯑꯩꯈꯣꯏ ꯏꯕꯦꯝꯃ꯫ ꯂꯥ, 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 ꯂꯥ꯫ ꯐꯖꯈ꯭ꯔꯦꯗ꯫ ꯌꯦꯡꯉꯨ, ꯌꯦꯡꯉꯨ, ꯉꯁꯤꯗꯤ ꯑꯁ ꯅꯨꯄꯤꯒꯤ ꯗ꯭ꯔꯦꯁ ꯁꯦꯠꯂ ꯂꯥꯛꯑꯦ꯫ ꯑꯁ, ꯁꯤ ꯃꯥꯒꯤ ꯑꯣꯠꯐꯝ ꯖꯒꯥꯅꯤ꯫ ꯀꯩ ꯊꯦꯡꯅꯔꯕ ꯑꯃꯨꯛ? ꯁꯤ ꯕꯤꯟꯗꯤ ꯅꯠꯇꯦ, ꯊꯣꯏꯕꯤ꯫ ꯁꯤ ꯂꯩ, ꯁꯦ, ꯇꯨ, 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 ꯁꯤ, ꯁꯤ, ꯁꯤ꯫ ꯋꯥꯎ, ꯌꯥꯝ ꯐꯖꯩꯌꯦ꯫ ꯑꯩ ꯏꯆꯥꯅꯨꯄꯥꯁꯦ, ꯍꯥꯏꯗꯤ ꯉꯔꯥꯡ ꯑꯩꯅ ꯑꯞꯂꯣꯗ ꯇꯧꯈꯤꯕ ꯑꯩꯒꯤ ꯕ꯭ꯂꯣꯛꯇꯣ, ꯃꯗꯨ ꯌꯦꯡꯉꯒ ꯁꯨꯝ ꯃꯥ ꯀꯅꯥ ꯀꯅꯥꯅ ꯀꯃꯦꯟ ꯄꯤꯔꯛꯀꯦꯗꯣ ꯌꯦꯡꯀꯥꯟꯗ, "ꯑꯦ ꯕꯕꯥ, ꯑꯁꯤ ꯄꯤꯔꯤ, ꯃꯤꯅ ꯁꯤ ꯍꯥꯏꯔꯛꯑꯦꯅ" ꯑꯩꯉꯣꯟꯗ ꯍꯥꯏꯔꯝꯗꯣꯏꯅꯦꯕ꯫ ꯑꯗꯨꯒ ꯑꯩꯅ, ꯃꯥꯅ ꯍꯥꯏꯔꯤꯕ ꯇꯥꯏꯃꯤꯡꯗꯨꯗ ꯑꯩꯅ ꯁꯤꯒꯤ ꯚꯤꯗꯤꯑꯣꯁꯤ ꯅꯝꯒꯦ ꯇꯧꯕ ꯀꯥꯟꯗ ꯍꯣꯠꯇꯅ ꯆꯦꯟꯁꯤꯟꯈꯤꯅꯤꯀꯣ꯫ ꯂꯥꯛꯑꯣ! ꯂꯥꯛꯑꯣ! ꯑꯩ ꯃꯗꯨ ꯂꯥꯛꯑꯒꯦ꯫ ꯑꯥ, ꯊꯣꯛꯂꯛꯏꯁꯤ ꯂꯥꯛꯑꯣ, ꯀꯩꯗꯧꯔꯒꯦ? ꯍꯥ? ꯂꯥꯛꯑꯣ, ꯀꯩꯗꯧꯔꯒꯦ? ꯊꯑꯣꯏꯅ ꯌꯥꯎꯔꯗꯤ ꯌꯥꯔꯣꯏꯕꯀꯣ꯫ ꯑꯗꯣ ꯀꯩꯁꯨ ꯅꯠꯇꯕꯗꯤ ꯀꯦꯃꯦꯔꯥ ꯃꯃꯥꯡꯗ ꯄꯪꯆꯣꯡ ꯆꯣꯡꯉꯛꯀꯅꯦꯕ꯫ ꯍꯥ? ꯆꯥꯛ ꯂꯥꯝꯗ꯭ꯔꯤꯕꯣ? ꯆꯥꯁꯦ ꯍꯥꯏꯌꯣꯗꯅ ꯃꯃꯥꯗ꯫ ꯆꯥꯛ ꯑꯝꯇ ꯆꯥꯔꯨꯈꯤꯒꯦꯀꯣ, ꯑꯌꯨꯛꯀꯤ꯫ ꯅꯍꯥꯟ, ꯉꯁꯤ ꯂꯩꯕꯥꯛꯄꯣꯛꯄ ꯅꯨꯃꯤꯠꯇ ꯑꯩꯈꯣꯏ ꯅꯥꯎꯅ ꯃꯣꯏꯒꯤ ꯑꯣꯐꯤꯁꯇ ꯁꯟꯁꯥ ꯀꯛꯀꯅꯤ ꯍꯥꯏꯕꯗꯣ, ꯑꯁꯦ, ꯑꯗꯨ ꯐꯣꯟ ꯇꯧꯔꯛꯑꯝꯃꯦ꯫ ꯉꯁꯤ ꯂꯣꯛꯗꯥꯎꯟ ꯑꯣꯏꯕꯒꯤ ꯁꯟꯗꯣ ꯄꯨꯔꯛꯇ꯭ꯔꯦꯅ꯫ ꯈꯪꯉꯕ? ꯑꯗꯨꯝ ꯀꯛꯑꯔꯣꯏꯕ ꯉꯁꯤ꯫ ꯑꯗꯨꯅ ꯉꯁꯤ ꯍꯥꯏꯗꯤ ꯂꯣꯛꯗꯥꯎꯟ ꯑꯣꯏꯔꯕꯅꯤꯅ ꯍꯥꯏꯗꯤ ꯀꯛꯀꯗꯕ ꯁꯟꯗꯣ ꯄꯨꯈꯠꯂꯛꯇ꯭ꯔꯦꯅ ꯍꯥꯏꯌꯦꯕꯀꯣ꯫ ꯑꯗꯨꯅ ꯉꯁꯤ ꯁꯟ ꯆꯥꯕꯒꯤ ꯄ꯭ꯔꯣꯒ꯭ꯔꯥꯝ ꯀꯦꯟꯁꯦꯜ꯫ ꯅꯠꯇ꯭ꯔꯣ, ꯏꯕꯨꯡꯉꯣ? ꯑꯗꯨꯅ ꯅꯦꯛꯁ ꯇꯥꯏꯝ꯫ ꯃꯌꯥꯝꯁꯦ ꯈꯔ ꯉꯥꯡꯉꯣ꯫ ꯀꯗꯥꯏꯗ ꯗꯨꯀꯥꯟ ꯌꯥꯝ ꯄꯣꯠ ꯄꯨꯁꯜꯂꯛꯏ ꯃꯥꯅꯤ ꯃꯣꯏꯁꯦ꯫ ꯑꯣ, ꯃꯣꯏꯁꯦ ꯖꯤꯔꯤꯗꯒꯤ ꯂꯥꯛꯏ ꯑꯣꯏꯔꯝꯒꯅꯤꯌꯦ꯫ ꯈꯪꯉꯣ꯫ ꯁꯥꯎ ꯌꯥꯗꯦꯍꯦ꯫ ꯑꯩ ꯈꯔ ꯁꯣꯏꯔꯦ꯫ ꯃꯥꯅꯦ, ꯃꯣꯏꯁꯦ ꯖꯤꯔꯤꯗꯒꯤ ꯂꯥꯛꯄ ꯑꯣꯏꯔꯝꯒꯅꯤ, ꯅꯠꯇ꯭ꯔꯗꯤ ꯁꯣꯝꯗꯤ ꯖꯤꯔꯤꯒꯤꯅꯤꯅ꯫ ꯑꯗꯨꯅ ꯁꯤꯗ ꯊꯧꯖꯤꯜꯂꯤꯕ ꯇ꯭ꯔꯛ ꯃꯌꯥꯝꯁꯦ ꯑꯩꯈꯣꯏꯒꯤ ꯒꯨꯗꯁ ꯄꯨꯔꯒ ꯂꯥꯛꯄ ꯒꯥꯔꯤ ꯉꯥꯛꯇꯅꯤꯀꯣ꯫ ꯑꯗꯣ ꯖꯤꯔꯤꯔꯣꯝꯗꯒꯤ ꯂꯥꯛꯄ ꯃꯥꯜꯂꯦ, ꯁꯣꯝꯗꯒꯤ ꯂꯥꯛꯏꯁꯤꯅꯗꯤ꯫ ꯁꯣꯝꯗ ꯑꯣꯏꯅ ꯊꯧꯒꯁꯦ꯫ ꯗꯕꯜ ꯁ꯭ꯇꯦꯛ ꯉꯥꯎ ꯅꯪꯒꯤ ꯒꯥꯔꯤꯗꯣ꯫ ꯅꯪ ꯒꯥꯔꯤ ꯗꯕꯜ ꯁ꯭ꯇꯦꯛ ꯉꯥꯎ ꯑꯗꯨꯝ ꯀꯥꯈꯠꯂꯣ꯫ ꯋꯥꯔꯄꯣꯠꯅꯤꯗ, ꯄꯨꯂꯤꯁꯀꯤꯁꯨ ꯉꯝꯄꯣꯠꯇ꯭ꯔꯦ꯫ ꯃꯥꯅꯤ꯫ ꯃꯦꯗꯤꯀꯦꯜ ꯈꯛ ꯅꯠꯇꯅ ꯐꯣꯔꯁꯁꯨ ꯌꯥꯎꯅ ꯋꯥꯔꯕꯅꯦ ꯍꯟꯗꯛꯀꯤꯁꯤꯗꯤ꯫ ꯄꯨꯡ 3ꯃꯨꯛ ꯇꯥꯗꯣꯔꯦ, ꯍꯧꯖꯤꯛ ꯍꯜꯂꯛꯏꯅꯦ꯫ ꯉꯁꯤꯗꯤ ꯄꯨꯡꯇꯥꯛ ꯇꯥꯛꯑꯦ, ꯃꯤꯁꯨ ꯀꯌꯥ ꯑꯝꯇ ꯆꯠꯇ꯭ꯔꯦ ꯉꯁꯤꯗꯤ꯫ ꯑꯗꯒꯤ ꯄꯨꯂꯤꯁ ꯄꯦꯇ꯭ꯔꯣꯂꯤꯡꯁꯨ ꯐꯖꯅ ꯆꯠꯍꯧꯋꯤ, ꯅꯠꯇ꯭ꯔꯥ ꯁꯦ? ꯑꯗꯨꯅ ꯗꯨꯀꯥꯟ ꯍꯥꯡꯕ ꯃꯌꯥꯝ ꯑꯃ, ꯑꯗꯒꯤ ꯁꯣꯔꯣꯛꯇ ꯒꯥꯔꯤ ꯊꯝꯕ ꯃꯌꯥꯝ ꯑꯃ ꯀꯣꯏꯂꯥꯎ ꯀꯣꯏꯂꯥꯎ ꯂꯥꯎ ꯂꯥꯎꯗꯅꯕꯀꯣ, ꯁꯣꯔꯣꯛꯁꯦ ꯒꯦꯔꯦꯖ ꯑꯣꯟꯊꯣꯛꯑꯦ ꯀꯥꯟꯅꯁꯨ ꯂꯥꯎꯕꯁꯨ ꯌꯥꯎꯍꯧꯔꯤ꯫ ꯑꯁ, ꯅꯪꯉꯔꯣꯏꯍꯦ꯫ ꯄꯪꯊꯧ ꯊꯧꯖꯤꯜꯂꯛꯄꯅꯤ꯫ ꯍꯥꯡꯉꯕꯅꯤꯅ꯫ ꯁꯝꯁꯦ ꯁꯨꯃꯥꯏꯅ ꯍꯥꯠꯂꯗꯤ ꯀꯩꯁꯨ ꯇꯧꯗ꯭ꯔꯕ꯭ꯔꯥ? ꯍꯥ? ꯐꯖꯔꯦ꯫ ꯋꯥꯎ, ꯑꯩ ꯅꯨꯄꯤꯅ ꯐꯖꯩ꯫ ꯑꯗꯨꯕꯨꯗꯤ ꯍꯥꯟꯅꯁꯨ ꯑꯗꯨꯝ ꯐꯖ ꯂꯩꯕꯅꯤꯗ, ꯅꯠꯇ꯭ꯔꯅꯦ? ꯈꯨꯅꯣꯛꯇꯣ ꯑꯩ꯫ ꯏꯔꯨꯖꯔꯨꯔꯣ ꯆꯠꯂꯣꯀꯣ꯫ ꯁꯥꯋꯔꯗꯅꯦ ꯏꯁꯤꯡ ꯊꯥꯗꯔꯨꯁꯨꯅꯦ ꯏꯪꯗ꯭ꯔꯕꯅꯦ꯫ ꯆꯠꯂꯣ, ꯆꯠꯂꯣ ꯍꯥꯏꯔꯒ꯫ ꯍꯥꯎ꯫ ꯁꯤ ꯒꯦꯝꯁꯦ ꯌꯦꯡꯉꯨ꯫ ꯑꯩ ꯉꯁꯥꯏ ꯍꯥꯞꯄꯤꯅꯦ꯫ ꯀꯔꯤ ꯒꯦꯝ? ꯒꯣꯠ ꯁꯤꯃꯨꯂꯦꯇꯔ꯫ ꯍꯥ? ꯒꯣꯠ ꯁꯤꯃꯨꯂꯦꯇꯔ꯫ ꯒꯣꯠ ꯁꯤꯃꯨꯂꯦꯇꯔ꯫ ꯆꯠꯂꯣ, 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 ꯆꯠꯂꯣ꯫ ꯆꯥꯁꯤꯗꯤ ꯌꯥꯝꯅ ꯌꯥꯝꯗꯦꯅ꯫ ꯍꯧꯖꯤꯛ ꯈꯔ ꯂꯣꯏꯔꯦ, ꯑꯍꯨꯝ ꯈꯛꯇꯪ ꯀꯩꯗꯧꯔꯦ? ꯑꯃꯗꯣ ꯑꯝꯇ ꯏꯔꯨꯖꯕ ꯂꯣꯏꯔꯣꯌꯣ꯫ ꯀꯩꯅꯣ? ꯁꯤꯒꯤ ꯕ꯭ꯔꯦꯗꯁꯦ ꯃꯥꯅ ꯑꯩꯅ ꯊꯥꯎꯗ ꯂꯨꯞꯄꯦ ꯍꯥꯏꯗꯣ ꯁꯦ꯫ ꯆꯥꯕꯗꯤ ꯍꯣꯔꯦꯟ ꯂꯣꯏꯅꯃꯛ ꯆꯥꯈꯤꯗꯣꯏꯅꯦ, ꯑꯩꯁꯨ ꯃꯉꯥꯏꯔꯦ꯫ ꯌꯥꯔꯦꯅꯦ꯫ ꯁꯤꯗꯤ ꯇꯦꯡꯀꯤ ꯇꯪꯈꯥꯏ ꯑꯃ ꯌꯥꯎꯔꯝꯃꯔꯣꯏ꯫ ꯌꯥꯔꯦ, ꯀꯩꯗꯧꯔꯒꯦ ꯅꯪꯕꯣ? ꯁꯤꯗ ꯏꯆꯥꯅꯨꯄꯥ ꯉꯁꯥꯏꯗꯒꯤ ꯏꯔꯨꯖꯕ ꯆꯪꯈꯤꯕꯀꯣ꯫ ꯃꯊꯟꯇꯅ ꯏꯔꯨꯖꯔꯗꯤ ꯃꯥ ꯁꯋꯥꯔꯁꯦ ꯃꯥ ꯇꯦꯡꯀꯤ ꯇꯪꯈꯥꯏ ꯑꯃ ꯑꯩꯈꯣꯏ ꯂꯨꯊꯣꯛꯄꯒꯤ ꯇꯥꯏꯞ ꯇꯧꯋꯦꯕ꯫ ꯑꯗ ꯁꯪꯉꯤꯅꯤ, ꯀꯧꯊꯣꯛꯏꯅꯤꯀꯣ, ꯂꯥꯎꯏ, ꯊꯣꯛꯂꯛꯑꯗꯤ ꯊꯦꯝꯃꯤ, ꯊꯣꯛꯂꯛꯑꯗꯤ ꯑꯗꯨꯅꯤ ꯇꯧꯔꯤꯁꯦ ꯍꯧꯖꯤꯛ꯫ ꯃꯃꯥꯅ ꯊꯦꯝꯕꯗꯤ, ꯃꯃꯥꯅ ꯂꯥꯎꯗꯗꯤ ꯌꯥꯗꯦꯕ꯫ ꯑꯗꯣ ꯃꯥ ꯂꯣꯏꯗꯤ ꯂꯣꯏꯈ꯭ꯔ ꯃꯥꯜꯂꯦ꯫ ꯂꯣꯏꯈ꯭ꯔꯕ ꯁꯤꯁꯦ? ꯍꯥ? ꯌꯥꯔꯦ, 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 ꯂꯥꯎ, ꯁꯦ, ꯁꯦ꯫ ꯑꯗꯨꯅꯤꯀꯣ, ꯆꯪꯉꯤ ꯆꯪꯉꯤꯕ ꯖꯒꯥꯗꯤ ꯊꯣꯛꯂꯛꯎ ꯌꯥꯗꯦꯕꯀꯣ, ꯑꯉꯥꯡꯅꯤꯅ꯫ ꯇꯦ, ꯇꯦ, ꯇꯦ꯫ ꯃꯃꯥ ꯇꯩꯊꯣꯛꯀꯦꯅꯦ꯫ ꯂꯥꯛꯑꯣ, ꯂꯥꯛꯑꯣ, ꯂꯥꯛꯑꯣ꯫ ꯑꯣ, ꯆꯥ ꯊꯛꯁꯦ꯫ ꯁꯤ ꯑꯣꯏꯅ꯫ ꯆꯥꯁꯤꯁꯨ꯫ ꯅꯪ ꯂꯨꯞꯇꯣꯏꯕ? ꯃꯃꯥꯅꯦ꯫ ꯅꯪ ꯂꯨꯞꯇꯣꯏꯕ? ꯑꯣꯛꯀꯅꯤꯍꯦ꯫ ꯍꯣꯏ, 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 ꯍꯣꯏ꯫ ꯁꯥꯎꯔꯛꯑꯒꯦ꯫ ꯁꯦ, ꯁꯦ, ꯁꯦ꯫ ꯂꯨꯞꯄꯁꯦ, ꯂꯨꯞꯄꯁꯦ, ꯆꯥ꯫ ꯍꯥꯎꯋꯦ꯫ ꯈꯨꯠꯇꯨ ꯏꯪꯉ ꯄꯣꯛꯀꯅꯤ ꯍꯥꯏꯕ꯫ ꯃꯥꯅ ꯇꯧꯒꯦ ꯍꯥꯏꯔꯤꯅꯤꯅꯦ꯫ ꯑꯗꯨꯅꯦ ꯍꯥꯏꯔꯤꯁꯤꯅꯦꯕ꯫ ꯑꯗꯨ, ꯑꯗꯨ, ꯇꯨ꯫ ꯑꯩꯈꯣꯏ ꯃꯥꯅ ꯅꯨꯡꯗꯥꯡ ꯁꯦꯕꯣꯠ ꯊꯣꯡꯁꯤꯔꯦ, ꯑꯩꯅ ꯌꯥꯖꯔꯦ ꯍꯥꯏꯔꯤꯕ꯫ ꯁꯦꯕꯣꯠ ꯊꯣꯡꯉ ꯆꯥꯗꯣꯏꯗꯨꯅꯦ, ꯅꯨꯡꯇꯤꯒꯤ ꯍꯋꯥꯏ, ꯑꯩꯈꯣꯏꯗꯤ ꯅꯨꯡꯇꯤꯒꯤ ꯍꯋꯥꯏ ꯊꯣꯡꯉ ꯆꯥꯖꯒꯦ꯫ ꯇꯩꯊꯣꯛꯀꯦꯁꯦ, ꯇꯩꯊꯣꯛꯀꯦꯁꯦ꯫ ꯍꯥꯎꯇꯦꯕ, ꯇꯜꯂꯦꯕ꯫ ꯇꯩꯊꯣꯛꯀꯦꯁꯦ꯫ ꯑꯩꯅꯅꯦ ꯐꯤ ꯁꯨꯅꯤ ꯍꯦꯛꯇ ꯅꯣꯏꯅ ꯂꯣꯏꯁꯪꯉꯦ꯫ ꯅꯥꯔꯣ? ꯁꯤ ꯂꯩꯔꯦ ꯆꯥ꯫ ꯅꯦꯕꯥ ꯀꯩꯅꯣ ꯇꯧꯗ꯭ꯔꯦ꯫ ꯅꯍꯥꯟꯈꯩ ꯍꯪꯕꯗꯣ ꯁꯤꯒꯤ ꯑꯉꯥꯡ ꯃꯆꯥꯒꯤ ꯃꯃꯥꯗꯤ ꯀꯗꯥꯏ, ꯑꯃꯠꯇ ꯎꯗꯦ ꯑꯗꯣ꯫ ꯐꯖꯅ ꯃꯨꯟꯅ ꯌꯦꯡꯍꯧꯔꯣ꯫ ꯅꯪ ꯀꯩꯗꯧꯕ ꯍꯥꯏꯕꯅꯣ? ꯏꯜꯂꯣ ꯍꯥꯏꯔꯣ, ꯃꯥ? ꯆꯤꯆꯦ, ꯃꯃꯥ ꯎꯗꯦ ꯍꯥꯏꯕꯗꯣ ꯑꯩ ꯉꯁꯤ ꯍꯥꯞꯄꯅꯤ꯫ ꯐꯖꯅ ꯄꯥ꯫ ꯋꯥꯎ, ꯗ꯭ꯔꯦꯁ ꯑꯃꯨꯛ ꯁꯦꯠꯂ ꯂꯥꯛꯑꯕ? ꯍꯥ? ꯖꯒꯣꯏ, ꯇꯥꯗꯤꯡ ꯇꯥꯗꯤꯡ ꯇꯧꯔꯣ, ꯇꯥꯗꯤꯡ ꯗꯤꯡ ꯇꯧꯔꯣ꯫ ꯖꯒꯣꯏ ꯁꯥꯔꯣ, ꯖꯒꯣꯏ ꯁꯥꯔꯣ, ꯖꯒꯣꯏ ꯁꯥꯔꯣ꯫ ꯄꯥꯆꯨꯡ ꯖꯒꯣꯏ ꯁꯥꯔꯣ, ꯁꯦ ꯗꯤꯟ ꯇꯥꯡ ꯇꯥꯡ ꯇꯧꯊꯣꯛꯑꯁꯦ꯫ ꯁꯦ ꯗꯤꯟ ꯇꯥꯡ ꯇꯥꯡ, ꯗꯤꯟ ꯇꯥꯡ ꯇꯥꯡ꯫ ꯑꯗꯨꯅ ꯉꯁꯤꯒꯤ ꯕ꯭ꯂꯣꯛꯁꯤꯗꯤ ꯁ꯭ꯋꯥꯏꯁꯤꯗ ꯑꯩ ꯂꯣꯏꯁꯤꯟꯖꯔꯒꯦ꯫ Thank you for watching this vlog. ꯕꯥꯏ ꯇꯧꯁꯟꯈ꯭ꯔꯣ ꯕꯥꯆꯧꯗ꯫ ꯚꯤꯗꯤꯑꯣꯁꯤꯕꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯨꯀꯣ, ꯄꯥꯝꯗ꯭ꯔꯒꯗꯤ ꯗꯤꯁꯂꯥꯏꯛ ꯇꯧꯕꯤꯔꯝꯃꯣ, ꯑꯗꯨꯒ ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨ꯫ ꯍꯌꯦꯡꯒꯤ ꯕ꯭ꯂꯣꯛꯇ ꯑꯃꯨꯛ ꯊꯦꯡꯅꯔꯁꯤꯀꯣ꯫ ꯕꯥꯏ ꯕꯥꯏ꯫ ꯕꯥꯏ ꯕꯥꯏ ꯇꯧꯁꯜꯂꯣ꯫ ꯄꯄꯤ ꯇꯧꯁꯜꯂꯣ꯫ ꯑꯗꯨ ꯅꯨꯡꯁꯤ ꯆꯥꯟꯅꯅ ꯐꯖ ꯐꯖꯅ ꯂꯩꯃꯤꯟꯅꯧꯀꯣ꯫ So please be safe and be healthy.